ꯄꯨꯟꯁꯤꯗ ꯅꯤꯌꯣꯝ ꯈꯔꯗꯤ ꯉꯥꯛꯇꯨꯅ ꯊꯝꯃꯨ ꯃꯤꯄꯨꯝ ꯈꯨꯗꯤꯡꯃꯛꯇ ꯅꯪꯅ ꯅꯪꯒꯤ ꯃꯔꯨꯞ ꯑꯣꯏꯅꯕꯗꯤ ꯍꯣꯠꯅꯕꯤꯌꯨ ꯑꯗꯨꯒ ꯊꯥꯖꯕꯗꯤ ꯅꯁꯥ ꯅꯇꯣꯝꯇ ꯊꯝꯃꯨ ꯅꯪꯒꯤ ꯂꯝꯕꯤꯗꯤ ꯅꯪꯅ ꯐꯪꯅꯕ ꯍꯣꯠꯅꯖꯧ ꯃꯔꯝꯗꯤ ꯅꯪ ꯅꯁꯥ ꯅꯠꯇꯅ ꯀꯅꯥ ꯑꯃꯠꯇꯅ ꯅꯪꯒꯤ ꯃꯔꯝꯗ ꯈꯪꯕ ꯅꯠꯇꯦ ꯀꯩꯗꯧꯅꯨꯡꯗ ꯃꯤꯉꯣꯟꯗꯒꯤ ꯃꯇꯦꯡ ꯅꯤꯒꯅꯨ ꯃꯔꯝꯗꯤ ꯅꯤꯕ ꯑꯁꯤꯅ ꯃꯇꯝ ꯆꯨꯞꯄꯗ ꯑꯩꯈꯣꯏꯗ ꯑꯋꯥꯕ ꯄꯤ ꯀꯔꯤꯒꯨꯝꯕ ꯄꯣꯠꯁꯛ ꯑꯃ ꯐꯪꯒꯦ ꯈꯜꯂꯕꯗꯤ ꯄꯣꯠꯁꯛ ꯑꯗꯨ ꯐꯪꯅꯕ ꯍꯣꯠꯅꯕ ꯍꯥꯏꯕꯗꯨꯁु ꯅꯪ ꯈꯛꯇꯅ ꯍꯣꯠꯅꯔꯒ ꯐꯪꯒꯗꯧꯔꯤꯕꯅꯤ ꯃꯥꯂꯦꯝꯁꯤꯗ ꯂꯩꯔꯤꯕ ꯑꯩꯈꯣꯏ ꯃꯤꯑꯣꯏꯕꯁꯦ ꯅꯨꯃꯤꯠ ꯊꯣꯛꯄ ꯃꯇꯝ ꯑꯗꯨꯗ ꯈꯣꯏꯔꯝꯕꯅꯤ ꯑꯗꯨꯒ ꯅꯪꯅ ꯄꯣꯠꯁꯛ ꯑꯗꯨ ꯐꯪꯅꯕ ꯍꯣꯠꯅꯕꯗ ꯃꯥꯌꯣꯛꯅꯔꯤꯕ ꯑꯋꯥꯕ ꯁ꯭ꯇ꯭ꯔꯒꯜꯁꯤꯡ ꯑꯗꯨꯗꯤ ꯃꯇꯝ ꯆꯨꯞꯄꯗ ꯃꯈꯣꯏꯅ ꯌꯦꯡꯁꯤꯟꯗꯨꯅꯇ ꯂꯩꯕꯅꯤ ꯃꯔꯝ ꯑꯁꯤꯅ ꯅꯉꯣꯟꯗ ꯌꯦꯡꯁꯤꯟꯕ ꯍꯧꯔꯛꯂꯕꯗꯤ ꯃꯇꯝ ꯄꯨꯝꯅꯃꯛꯇ ꯈꯪꯒꯗꯕ ꯑꯃꯅ ꯃꯁꯤꯗꯤ ꯏꯁꯥ ꯏꯊꯟꯇꯗ ꯌꯦꯡꯁꯤꯟꯕ ꯅꯠꯇꯦ ꯃꯥꯂꯦꯝ ꯑꯁꯤꯗ ꯂꯩꯔꯤꯕ ꯄꯣꯠꯁꯛ ꯈꯨꯗꯤꯡꯃꯛꯇ ꯌꯦꯡꯁꯤꯟꯗꯨꯅꯇ ꯂꯩꯕꯅꯤ ꯃꯔꯝꯗꯤ ꯃꯈꯣꯏꯁꯦ ꯈꯟꯊꯕ ꯉꯝꯕꯒꯤ ꯋꯥꯡꯃꯗ ꯂꯥꯟꯊꯣꯛꯇꯨꯅ ꯂꯩꯈ꯭ꯔꯕꯅꯤ ꯍꯥꯏꯅ ꯈꯟꯒꯗꯕꯅꯤ ꯃꯤꯅ ꯍꯥꯏꯅꯕ ꯂꯩꯕꯅꯤ ꯄꯨꯟꯁꯤꯗ ꯈꯪꯗꯕ ꯄꯣꯠꯁꯛ ꯑꯗꯨꯗ ꯈꯪꯅꯕ ꯍꯣꯠꯅꯕꯤꯌꯨ ꯑꯩꯈꯣꯏꯒꯤ ꯄꯨꯟꯁꯤꯁꯤꯅ ꯐꯪꯂꯤꯕꯁꯦ ꯇꯥꯡꯂꯕ ꯇꯦꯜꯂꯕ ꯃꯇꯝ ꯈꯔ ꯈꯛꯇꯅꯤ ꯑꯗꯨꯅ ꯀꯥꯟꯅꯗꯕꯗ ꯃꯇꯝ ꯃꯥꯡꯍꯜꯂꯣꯏꯗꯕꯅꯤ ꯉꯁꯤ ꯍꯧꯖꯤꯛꯃꯛ ꯅꯪꯅ ꯅꯪꯒꯤ ꯐꯪꯒꯦ ꯈꯜꯂꯤꯕ ꯄꯟꯊꯨꯡ ꯑꯗꯨ ꯐꯪꯅꯕ ꯍꯣꯠꯅꯕꯤꯌꯨ ꯑꯩꯈꯣꯏꯅ ꯑꯔꯦꯝꯕꯗ ꯃꯇꯝ ꯃꯥꯡꯍꯟꯈꯤꯕ ꯑꯗꯨꯅ ꯄꯨꯟꯁꯤꯗ ꯑꯆꯧꯕ ꯅꯤꯡꯍꯟꯅꯕ ꯑꯃ ꯑꯣꯏꯍꯧꯏ ꯃꯥꯡꯈꯤꯕ ꯃꯇꯝ ꯑꯗꯨꯗꯤ ꯑꯩꯈꯣꯏꯒꯤ ꯏꯐꯝꯗ ꯑꯃꯨꯛ ꯍꯟꯅ ꯍꯜꯂꯛꯇꯕꯅꯤ ꯑꯗꯨꯅ ꯅꯪꯅ ꯑꯇꯣꯞꯄ ꯃꯤꯒꯤꯗꯃꯛꯇ ꯈꯟꯕꯤꯕ ꯋꯥꯕꯤꯕ ꯑꯗꯨ ꯇꯣꯛꯂꯣ ꯃꯤꯒꯤ ꯈꯜꯂꯤꯉꯩꯗ ꯅꯪꯒꯤ ꯑꯃꯥꯡꯕ ꯑꯣꯏꯔꯛꯂꯕꯗꯤ ꯃꯤꯅ ꯅꯪꯕꯨ ꯊꯤꯅ ꯍꯥꯏꯒꯅꯤ ꯑꯗꯨꯒ ꯅꯪꯒꯤ ꯄꯨꯟꯁꯤꯗ ꯅꯪꯒꯤꯗꯃꯛꯇ ꯀꯅꯥ ꯑꯃꯠꯇ ꯂꯩꯔꯣꯏ ꯑꯃꯔꯣꯝꯗꯅ ꯑꯋꯥꯠꯄ ꯂꯩꯇꯕ ꯅꯨꯡꯉꯥꯏ ꯌꯥꯏꯐꯕ ꯑꯣꯏꯕ ꯃꯤꯁꯛ ꯑꯗꯨꯗꯤ ꯃꯤꯄꯨꯝ ꯈꯨꯗꯤꯡꯃꯛꯅ ꯀꯜꯂꯛꯅꯩ ꯃꯁꯤꯗꯤ ꯄꯨꯟꯁꯤꯒꯤ ꯈ꯭ꯋꯥꯏꯗꯒꯤ ꯆꯨꯝꯕ ꯋꯥꯐꯝꯅꯤ ꯃꯈꯣꯏꯗꯤ ꯃꯤꯅ ꯑꯐꯕ ꯑꯣꯏꯕꯗꯨꯁꯨ ꯄꯥꯝꯗꯦ ꯃꯤꯅ ꯉꯥꯡꯕꯁꯨ ꯃꯈꯣꯏꯗꯤ ꯇꯥꯗꯦ ꯑꯗꯨꯒ ꯃꯈꯣꯏꯗꯤ ꯃꯈꯣꯏꯒꯤ ꯈꯨꯗꯣꯡꯆꯥꯕ ꯑꯗꯨ ꯐꯪꯅꯕꯗ ꯍꯣꯠꯅꯗꯨꯅꯇ ꯂꯩ ꯑꯁꯤꯒꯨꯝꯕꯁꯤꯡ ꯑꯁꯤꯗ ꯅꯪꯅ ꯅꯪꯒꯤ ꯇꯥꯡꯂꯕ ꯃꯇꯝ ꯑꯃꯗꯤ ꯃꯤꯅꯨꯡꯁꯤ ꯑꯗꯨ ꯎꯠꯇꯨꯅ ꯂꯩꯔꯕꯗꯤ ꯃꯈꯣꯏꯅ ꯅꯪꯕꯨ ꯑꯔꯦꯝꯕ ꯃꯤꯅꯤ ꯈꯟꯈꯤꯅꯤ ꯃꯔꯝ ꯑꯁꯤꯅ ꯀꯅꯥꯒꯨꯝꯕ ꯃꯤꯒꯤ ꯃꯋꯥ ꯑꯃꯠꯇ ꯇꯥꯔꯒ ꯅꯪꯅ ꯍꯣꯠꯅꯅꯤꯡꯕꯒꯤ ꯊꯧꯅꯥ ꯑꯗꯨꯗꯤ ꯈꯛ ꯍꯟꯊꯒꯅꯨ ꯅꯪꯒꯤ ꯍꯣꯠꯅꯅꯤꯡꯕꯒꯤ ꯊꯧꯅꯥ ꯑꯗꯨꯅ ꯃꯥꯡꯈ꯭ꯔꯕꯗꯤ ꯅꯪꯒꯤ ꯄꯨꯟꯁꯤ ꯑꯗꯣ ꯃꯥꯏꯊꯤꯕ ꯑꯋꯥꯕꯒꯤ ꯈꯣꯡꯐꯝ ꯑꯗꯣ ꯂꯥꯛꯂꯕꯅꯤ ꯍꯧꯔꯛꯂꯕꯅꯤ ꯂꯥꯟꯐꯝꯗ ꯃꯥꯏꯊꯤꯕ ꯍꯥꯏꯕꯗꯨꯗꯤ ꯑꯃꯨꯛ ꯍꯟꯅ ꯂꯥꯟ ꯑꯗꯨꯕꯨ ꯁꯣꯛꯅꯗꯨꯅ ꯃꯥꯏ ꯄꯥꯛꯄ ꯌꯥꯏ ꯑꯗꯨꯕꯨ ꯊꯃꯣꯏꯅꯨꯡꯗ ꯑꯃꯨꯛꯇꯪ ꯀꯥꯏꯈꯤꯗꯨꯅ ꯃꯥꯏꯊꯤꯈꯤꯕ ꯑꯗꯨꯗꯤ ꯑꯃꯨꯛ ꯍꯟꯅ ꯍꯧꯒꯠꯄ ꯋꯥꯏ ꯏꯁꯥꯅ ꯏꯁꯥꯕꯨ ꯊꯥꯖꯕ ꯑꯁꯤꯅ ꯁꯅꯥ ꯂꯨꯄꯥꯗꯒꯤꯁꯨ ꯍꯦꯟꯅ ꯃꯃꯜ ꯌꯥꯝꯕꯅꯤ ꯅꯪꯒꯤ ꯄꯨꯟꯁꯤꯗ ꯑꯋꯥꯕꯒꯤ ꯇꯥꯡꯀꯛ ꯑꯗꯨ ꯌꯧꯔꯛꯂꯕꯗꯤ ꯅꯁꯥꯅ ꯈꯪꯒꯗꯕ ꯑꯃꯅ ꯃꯁꯤꯗꯤ ꯇꯥꯏꯕꯪ ꯃꯤꯑꯣꯏꯕꯒꯤ ꯄꯨꯟꯁꯤꯒꯤ ꯑꯣꯏꯕ ꯇꯥꯡꯀꯛ ꯑꯃꯅꯤ ꯃꯁꯤꯗ ꯃꯊꯥ ꯁꯥꯗꯨꯅ ꯂꯩꯒꯗꯕ ꯅꯠꯇꯦ ꯑꯁꯤꯒꯨꯝꯕ ꯇꯥꯡꯀꯛꯁꯤꯡ ꯑꯁꯤꯗꯒꯤ ꯅꯥꯟꯊꯣꯛꯇꯨꯅ ꯆꯠꯄ ꯉꯝꯗ꯭ꯔꯕꯗꯤ ꯑꯩ ꯃꯤ ꯍꯥꯏꯕꯗꯨ ꯅꯠꯇ꯭ꯔꯦ ꯍꯥꯏꯗꯨꯅ ꯈꯟꯒꯗꯕꯅꯤ ꯄꯨꯟꯁꯤꯗ ꯀꯜꯂꯛꯄ ꯀꯌꯥ ꯑꯃ ꯂꯩꯔꯕꯁꯨ ꯀꯩꯗꯧꯅꯨꯡꯗ ꯅꯪꯒꯤ ꯅꯤꯡꯖꯕ ꯑꯁꯥ ꯑꯗꯨꯗꯤ ꯀꯥꯏꯍꯟꯒꯅꯨ ꯃꯔꯝꯗꯤ ꯅꯨꯡꯁꯥꯅ ꯐꯅ ꯀꯟꯅ ꯁꯥꯗꯨꯅ ꯌꯩꯔꯕꯁꯨ ꯁꯃꯨꯗ꯭ꯔꯕꯨꯗꯤ ꯀꯩꯗꯧꯅꯨꯡꯗ ꯃꯌꯦꯡ ꯇꯥꯕ ꯉꯝꯗꯕꯅꯤ ꯄꯨꯟꯁꯤꯗ ꯀꯩꯗꯧꯅꯨꯡꯗ ꯅꯥꯄꯟ ꯇꯧꯔꯣꯏꯗꯕꯅꯤ ꯑꯀꯟꯕ ꯅꯣꯡ ꯅꯨꯡꯁꯤꯠ ꯐꯪꯂꯕꯗꯤ ꯍꯤ ꯐꯥꯎꯕꯗꯨ ꯏꯔꯣꯅꯨꯡꯗ ꯂꯨꯞꯄ ꯉꯝꯂꯤꯕꯅꯤ ꯑꯗꯨꯅ ꯅꯪꯒꯤ ꯅꯥꯄꯟ ꯑꯗꯨꯅ ꯀꯟꯈꯤꯕ ꯍꯦꯟꯈꯤꯕ ꯇꯥꯔꯕꯗꯤ ꯅꯪꯒꯤ ꯅꯨꯡꯉꯥꯏꯕ ꯍꯔꯥꯎꯕ ꯄꯨꯝꯅꯃꯛ ꯑꯗꯨ ꯂꯣꯏꯅ ꯃꯥꯡꯈꯤꯒꯅꯤ ꯃꯄꯥꯡꯒꯜ ꯀꯟꯈ꯭ꯔꯕ ꯌꯣꯠ ꯐꯥꯎꯕꯗ ꯀꯣꯜꯍꯤꯡ ꯀꯥꯕꯗꯒꯤ ꯌꯣꯠꯀꯤ ꯑꯀꯟꯕ ꯃꯥꯡꯈꯤꯕꯒꯨꯝ ꯑꯩ ꯃꯉꯥꯏꯔꯦ ꯍꯥꯏꯕ ꯃꯤꯑꯣꯏꯕꯒꯤ ꯅꯥꯄꯟ ꯑꯗꯨꯅ ꯃꯁꯥꯒꯤ ꯑꯐꯕ ꯃꯒꯨꯟꯁꯤꯡ ꯑꯗꯨꯕꯨ ꯃꯥꯡꯍꯟꯖꯕꯅꯤ ꯃꯤꯌꯥꯝꯗ ꯚꯤꯗꯤꯑꯣ ꯑꯁꯤꯗ ꯍꯥꯏꯖꯔꯤꯕꯗꯤ ꯄꯨꯟꯁꯤꯗ ꯅꯨꯡꯉꯥꯏꯇꯕ ꯂꯩꯕꯤꯒꯅꯨ ꯃꯤꯀꯨꯞ ꯑꯃꯅ ꯃꯤꯑꯣꯏꯕꯒꯤ ꯄꯨꯟꯁꯤꯁꯤ ꯍꯣꯡꯕ ꯉꯝꯕꯅꯤ ꯅꯪꯒꯤꯁꯨ ꯍꯣꯡꯂꯛꯄ ꯌꯥꯏ ꯀꯔꯤꯒꯨꯝꯕ ꯅꯪꯒꯤ ꯍꯣꯠꯅꯅꯤꯡꯕꯒꯤ ꯊꯧꯅꯥ ꯑꯗꯨꯅ ꯍꯟꯕ ꯂꯩꯇꯅ ꯍꯣꯠꯅꯔꯕꯗꯤ ꯃꯥꯂꯦꯝꯁꯤꯗ ꯑꯣꯏꯊꯣꯛꯇꯕ ꯇꯧꯕ ꯉꯝꯗꯕ ꯍꯥꯏꯕꯁꯤꯁꯨ ꯂꯩꯇꯦ ꯅꯪꯒꯤ ꯄꯟꯊꯨꯡ ꯑꯗꯨꯒꯤ ꯐꯪꯅꯕꯒꯤ ꯂꯝꯕꯤꯁꯨ ꯂꯩꯇꯕ ꯍꯧꯅꯗꯦ ꯁꯣꯏꯗꯅ ꯂꯩꯒꯅꯤ ꯅꯪꯅꯕꯨ ꯅꯪꯒꯤ ꯊꯃꯣꯏꯗ ꯆꯦꯠꯅ ꯑꯃꯨꯛꯇꯪ ꯍꯣꯠꯅꯒꯦ ꯈꯟꯅ ꯍꯣꯠꯅꯔꯕꯗꯤ ꯀꯅꯥ ꯑꯃꯠꯇꯅ ꯅꯪꯕꯨ ꯈꯥꯝꯕ ꯑꯊꯤꯡꯕ ꯄꯤꯕ ꯉꯝꯂꯣꯏ ꯑꯣꯂꯦꯝꯄꯤꯛꯀꯤ ꯑꯊꯣꯏ ꯑꯍꯦꯟ ꯇꯥꯟꯅꯕꯅꯤ ꯈꯪꯗꯦ ꯄꯨꯟꯁꯤꯒꯤ ꯂꯝꯕꯤꯗ ꯑꯊꯣꯏ ꯑꯍꯦꯟ ꯇꯥꯟꯅꯕꯅꯤ ꯈꯪꯗꯦ ꯄꯨꯟꯁꯤꯒꯤ ꯂꯝꯕꯤꯗ マイꯊꯤꯒꯅꯤ ꯈꯟꯗꯨꯅ ꯀꯤꯗꯨꯅ ꯂꯩꯔꯕꯗꯤ ꯅꯪ ꯅꯁꯥꯅ ꯃꯥꯏ ꯄꯥꯛꯄꯒꯤ ꯊꯥꯖꯕ ꯑꯗꯨ ꯈꯛ ꯊꯝꯂꯨꯅꯨ ꯃꯔꯝꯗꯤ ꯄꯨꯝꯅꯃꯛꯇꯒꯤ ꯃꯥꯏ ꯄꯥꯛꯄ ꯑꯃ ꯑꯣꯏꯒꯦ ꯈꯜꯂꯕꯗꯤ ꯏꯁꯥꯅ ꯊꯥꯖꯕꯒ ꯂꯣꯏꯅꯅ ꯀꯟꯅ ꯍꯣꯠꯅꯖꯗꯨꯅ ꯅꯪꯒꯤ ꯊꯃꯣꯏꯅꯨꯡꯗ ꯐꯪꯗꯕ ꯌꯥꯗꯦ ꯍꯥꯏꯗꯨꯅ ꯈꯜꯂ ꯂꯩꯕꯁꯦ ꯌꯥꯝꯅ ꯃꯔꯨ ꯑꯣꯏꯕꯅꯤ ꯅꯪꯅ ꯅꯪꯒꯤ ꯄꯟꯊꯨꯡ ꯑꯗꯣ ꯐꯪꯗꯕ ꯌꯥꯗꯦ ꯈꯜꯂꯕꯗꯤ ꯃꯗꯨꯒꯤꯗꯃꯛꯇ ꯇꯨꯝꯕ ꯆꯥꯕ ꯈꯪꯗꯕ ꯃꯈꯩ ꯍꯣꯠꯅꯕ ꯇꯥꯏ ꯃꯗꯨ ꯑꯣꯏꯔꯕꯗꯤ ꯅꯪꯅ ꯄꯟꯊꯨꯡ ꯑꯗꯨ ꯐꯪꯅꯕ ꯍꯣꯠꯅꯕꯗ ꯆꯠꯈꯤꯕ ꯃꯇꯝꯗꯁꯨ ꯅꯪꯅ ꯈꯪꯍꯧꯔꯣꯏ ꯃꯥꯂꯦꯝꯁꯤꯗ ꯂꯩꯔꯤꯕ ꯃꯤꯑꯣꯏꯕꯁꯤꯡ ꯑꯁꯤꯒꯤ ꯑꯁꯣꯏꯕꯁꯤ ꯀꯔꯤꯅꯣ ꯍꯥꯏꯔꯕꯗ ꯃꯁꯥ ꯃꯁꯥꯅ ꯃꯥꯒꯤ ꯑꯅꯤꯡꯕ ꯑꯄꯥꯝꯕ ꯀꯌꯥ ꯑꯃꯗꯤ ꯊꯝꯕ ꯄꯥꯝꯃꯤ ꯑꯗꯨꯒ ꯃꯗꯨꯒꯤꯗꯃꯛꯇ ꯊꯕꯛ ꯑꯃ ꯁꯨꯅꯤꯡꯗꯕ ꯍꯣꯠꯅꯅꯤꯡꯗꯕ ꯑꯁꯤꯅꯤ ꯑꯗꯨꯒ ꯃꯈꯣꯏꯗꯤ ꯃꯪꯂꯥꯟꯁꯨ ꯑꯆꯧ ꯑꯆꯧꯕ ꯃꯪꯕ ꯚꯥꯞꯅ ꯗꯣꯂꯥꯟ ꯁꯥꯗꯨꯅ ꯂꯩꯕꯅꯤ ꯃꯈꯣꯏꯒꯤ ꯋꯥꯈꯜꯗ ꯑꯍꯣꯡꯕ ꯑꯃꯠꯇꯗꯤ ꯂꯩꯇꯕꯅꯤ ꯑꯁꯤꯒꯨꯝꯕ ꯋꯥꯈꯜ ꯍꯣꯡꯗꯣꯛꯄ ꯉꯝꯗꯕ ꯃꯤꯑꯣꯏꯁꯤꯡꯁꯦ ꯃꯥꯒꯤ ꯄꯨꯟꯁꯤꯗ ꯀꯔꯤ ꯑꯃꯠꯇ ꯑꯍꯣꯡꯕ ꯄꯣꯔꯛꯄ ꯉꯝꯂꯔꯣꯏ ꯑꯋꯥꯕ ꯇꯥꯗꯕ ꯀꯔꯝꯕ ꯃꯤꯑꯣꯏ ꯂꯩꯕꯒꯦ ꯑꯁꯤꯒꯨꯝꯕ ꯑꯋꯥꯕꯁꯤꯡ ꯑꯁꯦ ꯃꯥꯌꯣꯛꯅꯗꯨꯅ ꯆꯠꯂꯒ ꯃꯥꯒꯤ ꯄꯨꯟꯁꯤꯒꯤ ꯂꯝꯕꯤ ꯁꯦꯝꯈꯤꯕꯁꯤꯡ ꯑꯁꯤꯕꯨꯅꯤ ꯋꯥꯈꯜ ꯂꯩꯕ ꯑꯐꯕ ꯃꯤ ꯍꯥꯏꯅꯔꯤꯕ ꯑꯗꯨꯒ ꯁꯨꯅꯤꯡꯗꯕ ꯃꯤꯗꯤ
मागी अवाब मतम अदुदा अंदमक ताइनरगा लेबनी अफबा अहावबा चिंजाक्ति मिपुम खुदिकमंगना फंगबा चाबा लोइना पामी अदुबु मदु पुथोकनबु होनबदा पोत थाबगे अवाबा अदुदी कना अमतनसु फंगबा पामदे मसिगा चप मानबा मौंगदा मिपुम खुदिकमंगना नुंगाइबदी लोइना फंगबा पामी अदुगा नुंगाइबा अदु फंगनबगिदमक होनबदी कनानासु होननिंगदे नंगसु असिगुंबा ओइबिद्रगदी कनागुंबा मियो अमतगी ngang तादना नंगनि निंगजबा अदु फंगनबा लेप्पा लेतन होनबियो मसिगा लोइना लोइना एसी स्टूडियो दम सब्सक्राइब तौबिदबा मियो यावबिरगदी सब्सक्राइब तौबिरमु अमदी शेयर सु तौबिरमु हाइना हाइजरी।